Manipur thokliba irang asina maram oiraga laumi kayana lau uba fangdana leiriba asina jinjakta mipal tangnatra haina mipainare mipaiba asi koknaba mana masing thaduna senthok khrading oirabasu leinaba honasi haina kwa sipai kundagi 𝐂𝐀 ꯔꯣꯕꯤꯟꯗ꯭ꯔꯣꯅ ꯐꯣꯡꯗꯣꯔꯛꯂꯦ ꯃꯍꯥꯛꯅ ꯍꯥꯏ ꯂꯧ ꯁꯪꯒꯝ ꯑꯃ ꯀꯣꯕꯤ ꯊꯥꯕꯗ ꯆꯥꯎꯔꯥꯛꯅ ꯂꯨꯄꯥ 90,000 ꯅꯤꯐꯨꯃꯨꯛ ꯆꯪꯏ ꯂꯧ ꯁꯪꯒꯝ ꯑꯃꯗ ꯀꯣꯕꯤ 9,000 10 ꯐꯥꯎꯕ ꯊꯥꯕ ꯌꯥꯏ ꯃꯁꯤꯅ ꯂꯨꯄꯥ 1,50,000 ꯃꯨꯛ ꯐꯪꯏ ꯑꯗꯨꯅ ꯊꯥꯕꯗ ꯆꯪꯈꯤꯕ ꯁꯦꯜ ꯂꯣꯏꯅ ꯀꯥꯏꯊꯣꯛꯈ꯭ꯔꯕ ꯃꯇꯨꯡ ꯂꯨꯄꯥ 70,000 ꯗꯤ ꯈꯨꯠꯇ ꯂꯦꯝꯍꯧꯏ ꯍꯥꯏꯅ ꯐꯣꯡꯗꯣꯛꯈꯤ ꯍꯥꯏꯔꯤꯕ ꯃꯅꯥ ꯃꯁꯤꯡ ꯑꯁꯤ ꯀꯨꯝꯕꯤ ꯀꯥꯂꯦꯟ ꯅꯥꯏꯗꯅ ꯑꯗꯨꯃꯛ ꯊꯥꯕ ꯌꯥꯏ ꯄꯣꯠ ꯌꯣꯟꯕꯒꯤꯗꯤ ꯑꯋꯥꯕ ꯂꯩꯇꯦ ꯄꯣꯠꯊꯣꯛ ꯄꯨꯊꯣꯛꯄ ꯉꯝꯗꯕꯇ ꯉꯥꯏꯔꯦ ꯑꯗꯨꯅ ꯆꯤꯟꯖꯥꯛꯇ ꯃꯤꯄꯥ ꯇꯥꯡꯗꯅꯕ ꯑꯃꯗꯤ ꯁꯦꯟꯃꯤꯠꯂꯣꯟ ꯐꯅ ꯂꯩꯅꯕ ꯂꯧꯃꯤꯁꯤꯡꯅ ꯃꯅꯥ ꯃꯁꯤꯡ ꯊꯥꯕꯗ ꯃꯥꯏ ꯑꯣꯟꯁꯤꯜꯂꯁꯤ ꯍꯥꯏꯈꯤ ꯑꯦꯄ꯭ꯔꯤꯜꯒꯤ ꯂꯥꯁ ꯋꯤꯛꯇ ꯊꯥꯕꯁꯨ ꯌꯥꯎꯅꯩ ꯃꯁꯤ ꯖꯨꯟꯗ ꯊꯥꯕꯁꯤꯅ ꯑꯥꯒꯁꯇ ꯂꯣꯏꯑꯦ ꯑꯗꯨꯒ ꯑꯥꯒꯁꯇ ꯑꯃꯨꯛ ꯃꯔꯨ ꯍꯨꯟꯕꯁꯤꯅ ꯁꯦꯞꯇꯦꯝꯕꯔ ꯁ꯭ꯋꯥꯏꯗ ꯊꯥꯔꯒꯅ ꯑꯃꯨꯛ ꯅꯕꯦꯝꯕꯔ ꯅꯠꯇ꯭ꯔꯒ ꯑꯣꯛꯇꯣꯕꯔꯒꯤ ꯂꯥꯁ ꯋꯤꯛ ꯁ꯭ꯋꯥꯏꯗ ꯂꯣꯏꯑꯦ ꯀꯣꯕꯤ ꯁꯪꯒꯝ ꯑꯃꯗ ꯆꯜꯂꯤꯁꯦ ꯆꯥꯎꯔꯥꯛꯅ 9,000ꯗꯒꯤꯅ 10,000 ꯃꯨꯛꯇꯤ ꯆꯜꯂꯦ ꯃꯁꯤ ꯂꯨꯄꯥ 1,10,000 ꯀꯨꯟ ꯀꯨꯟꯊ꯭ꯔꯥꯗꯤ ꯑꯗꯨꯝ ꯐꯪꯕ ꯌꯥꯎꯏ ꯐꯔꯒ ꯂꯥꯏꯕꯛ ꯐꯔꯒꯗꯤ